ꯃꯌꯥꯝꯕꯨ ꯃꯈꯜ ꯃꯊꯦꯜ ꯃꯅꯤꯄꯨꯔ ꯆꯦꯅꯦꯜꯅ ꯏꯀꯣꯛ ꯂꯣꯟꯅ ꯈꯨꯔꯨꯝꯖꯔꯤ꯫ ꯉꯁꯤꯁꯨ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯥꯡꯑꯣꯟꯕꯤ ꯃꯤꯁꯅꯥꯒꯤ 7ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯊꯥꯏꯕꯦꯝꯃꯅ ꯆꯪꯁꯤꯜꯂꯛꯇꯨꯅ ꯌꯦꯡꯕ ꯃꯇꯝꯗꯗꯤ ꯑꯣꯏꯔꯝꯂꯤꯕꯁꯤ ꯉꯔꯥꯡ ꯃꯍꯥꯛꯅ ꯄꯨꯝꯅꯃꯛ ꯃꯥꯡꯍꯟ ꯇꯥꯛꯍꯜꯂꯝꯂꯕ ꯃꯍꯥꯛꯀꯤ ꯐꯤ ꯃꯆꯦꯠ ꯑꯗꯨꯒ ꯌꯦꯇꯨꯝ ꯑꯗꯨꯒꯗꯣ ꯂꯩꯃꯥꯏꯗ ꯌꯨꯡꯁꯤꯟꯗꯨꯅ ꯂꯩꯔꯝꯂꯦ꯫ ꯑꯗꯨꯒ ꯐꯤ ꯃꯆꯦꯠ ꯑꯗꯨꯅ ꯂꯥꯏ ꯐꯗꯤꯗꯤ ꯑꯃꯒꯤ ꯃꯑꯣꯡꯗ ꯀꯣꯔꯣꯛ ꯀꯣꯏꯁꯜꯂꯒ ꯂꯥꯏꯙꯤꯒꯤ ꯃꯑꯣꯡꯗ ꯂꯩꯔꯝꯂꯤꯕꯗꯨ ꯎꯕꯗ ꯃꯌꯥꯝꯅ ꯀꯔꯤꯅꯣ ꯃꯁꯤꯕꯨ ꯃꯤꯅꯒ ꯄꯣꯠꯁꯦꯝ ꯇꯧꯔꯛꯂꯤꯕ ꯖꯥꯠꯂꯥ ꯍꯥꯏꯗꯨꯅ ꯃꯈꯣꯏ ꯃꯌꯥꯝꯗꯣ ꯉꯥꯡꯅꯔꯒ ꯂꯩꯔꯝꯂꯤ꯫ ꯃꯇꯝ ꯑꯗꯨꯗ ꯔꯕꯤꯒꯤ ꯅꯨꯄꯤ ꯊꯥꯏꯕꯦꯝꯃꯅ "ꯍꯩꯃꯥ, ꯀꯅꯥꯅ ꯇꯧꯔꯤꯅꯣ ꯁꯤꯗꯤ?" ꯍꯥꯏꯗꯨꯅ ꯍꯪꯂꯛꯄꯗ ꯃꯌꯥꯝꯅ "ꯑꯗꯨꯅꯤꯅꯦ ꯑꯩꯈꯣꯏꯁꯨ ꯒ꯭ꯌꯥꯟ ꯉꯥꯎꯔꯒ ꯂꯩꯔꯝꯂꯤꯕꯁꯦ꯫ ꯃꯁꯤ ꯑꯐꯕ ꯈꯨꯗꯝ ꯑꯃꯗꯤ ꯃꯥꯟꯗꯦ꯫ ꯂꯥꯏ-ꯇꯤꯟ ꯈꯨꯔꯨꯝ ꯊꯣꯛꯂꯒ ꯑꯃꯨꯛꯇꯪ ꯌꯦꯡꯊꯣꯛꯅꯕ ꯇꯧꯁꯤ꯫ ꯑꯩꯈꯣꯏ ꯂꯩꯀꯥꯏꯒꯤ ꯃꯥꯏꯕ ꯑꯃꯇꯪ ꯀꯧꯗ꯭ꯔꯕꯗꯤ ꯌꯥꯔꯣꯏꯗꯧꯔꯤ." ꯑꯗꯨꯝꯅ ꯍꯥꯏꯔꯛꯄ ꯑꯗꯨꯗ ꯊꯥꯏꯕꯦꯝꯃꯅ "ꯉꯥꯏꯈꯣꯗ, ꯀꯅꯥꯅ ꯑꯉꯥꯡꯁꯤꯡꯅ ꯁꯥꯟꯅꯔꯝꯕꯅꯦꯁꯨ ꯈꯪꯗ ꯀꯩꯅꯣꯁꯨ ꯈꯪꯗ ꯗꯁꯥ ꯂꯥꯡꯕꯟꯒ ꯇꯥꯔꯕꯗꯤ ꯌꯦꯡꯊꯣꯛꯁꯤ, ꯀꯩ ꯀꯥꯟꯅꯅꯕ? ꯃꯥꯏꯕꯒꯤꯗꯤꯅꯦ ꯑꯗꯨ ꯇꯧꯔꯦ ꯑꯗꯥ ꯇꯧꯔꯦ ꯍꯦꯛꯇ ꯄꯪꯍꯥꯏꯗ ꯍꯥꯏꯖꯤꯜꯂꯛꯀꯗꯧꯔꯤꯕꯅꯤ, ꯄꯩꯁꯥ ꯂꯧꯊꯣꯛꯅꯕ ꯍꯥꯏꯗꯅ." ꯑꯗꯨꯝꯅ ꯊꯥꯏꯕꯦꯝꯃꯅ ꯍꯥꯏꯔꯛꯄ ꯑꯗꯨꯗ ꯃꯅꯥꯛꯇ ꯂꯩꯔꯤꯕ ꯃꯈꯣꯏꯒꯤ ꯃꯧ ꯌꯥꯏꯃ ꯑꯣꯏꯅ ꯂꯩꯔꯤꯕ ꯊꯦꯀꯨꯒꯤ ꯅꯨꯄꯤ ꯑꯗꯨꯅ "ꯍꯣꯏꯅꯦ, ꯏꯆꯦꯅ ꯍꯥꯏꯔꯤꯁꯤꯁꯨ ꯆꯨꯝꯃꯤꯕꯅꯤ. ꯃꯈꯣꯏꯒꯤ ꯃꯥꯏꯕꯒꯤ ꯍꯧꯅꯕꯤ ꯑꯗꯨ ꯇꯧꯔꯦ ꯑꯗꯥ ꯇꯧꯔꯦ ꯍꯦꯛꯇ ꯍꯥꯏꯖꯤꯜꯂꯛꯀꯗꯧꯔꯤꯕꯅꯤ. ꯈꯌꯣꯝ ꯂꯥꯛꯎ, ꯑꯗꯨ ꯇꯧꯋꯗꯅ. ꯈꯔ ꯂꯩꯔꯒ ꯌꯦꯡꯁꯤꯗ, ꯃꯑꯣꯡ ꯑꯃ ꯌꯦꯡꯈꯤꯁꯤ." "ꯐꯔꯦ, ꯅꯣꯏꯅꯕꯨ ꯌꯥꯔꯕꯗꯤ ꯀꯩꯁꯨ ꯀꯥꯏꯗꯦ, ꯑꯗꯨ ꯌꯦꯡꯊꯣꯛꯁꯤꯔꯥ ꯍꯥꯏꯕꯒꯤ ꯋꯥꯅꯤ. ꯐꯔꯦ, ꯅꯪ ꯅꯊꯧ ꯇꯧꯖꯔꯨꯔꯣ, ꯆꯠꯂꯣ. ꯁꯤꯕꯨꯗꯤ ꯋꯥꯏ ꯁꯤꯠꯇꯣꯛꯈ꯭ꯔꯒꯦ." ꯑꯁꯨꯝꯅ ꯔꯕꯤꯅ ꯃꯐꯝ ꯖꯒꯥ ꯑꯗꯨꯕꯨ ꯋꯥꯏ ꯁꯤꯠꯇꯣꯛꯈ꯭ꯔꯦ꯫ ꯊꯥꯏꯕꯦꯝꯃꯗꯣ ꯁꯣꯔ ꯁꯥꯡꯅ ꯍꯦꯛ ꯍꯣꯟꯇꯣꯛꯏ꯫ ꯃꯥꯅ ꯈꯜꯂꯨꯕꯅ ꯃꯥ ꯁꯣꯏꯗ꯭ꯔꯦ, ꯐꯥꯔꯦ ꯈꯜꯂꯨꯕꯅꯤ꯫ ꯃꯁꯨꯝꯅ ꯃꯇꯝ ꯑꯗꯨ ꯍꯧꯖꯤꯟꯈ꯭ꯔꯦ꯫ ꯅꯥꯀꯜ ꯑꯃꯗꯅ ꯀꯝꯗꯧꯔꯤ? ꯁꯣꯝꯗ ꯇꯝꯅꯥ ꯑꯃꯗꯤ ꯅꯣꯡꯌꯥꯏꯁꯨ ꯃꯆꯥꯅꯨꯄꯤ ꯑꯗꯨꯕꯨ ꯂꯛꯅꯗꯨꯅ ꯁꯥꯟꯅꯔꯝꯕꯗꯒꯤ ꯅꯣꯡꯌꯥꯏꯗꯤ ꯑꯌꯨꯛ ꯑꯗꯨꯗ ꯊꯕꯛ ꯆꯠꯂꯅꯤ ꯍꯥꯏꯗꯨꯅ ꯆꯠꯈ꯭ꯔꯦ꯫ ꯇꯝꯅꯥꯗꯣ ꯃꯆꯥꯅꯨꯄꯤ ꯑꯗꯨꯒ ꯂꯩꯍꯧꯔꯤ꯫ ꯃꯇꯝ ꯑꯗꯨꯗ ꯇꯝꯅꯥꯒꯤ ꯃꯀꯨꯕꯣꯛ ꯑꯗꯨꯒ ꯃꯥꯒꯤ ꯃꯆꯥꯅꯨꯄꯤ ꯑꯕꯦꯝꯃꯒꯤ ꯃꯄꯨ ꯑꯣꯏꯔꯤꯕ ꯕꯣꯄꯦꯟꯅ ꯇꯝꯅꯥꯗ "ꯀꯗꯥꯏ ꯏꯁꯨ ꯅꯨꯄꯤꯗꯣ ꯄꯤꯔꯧ, ꯑꯁ꯭ꯋꯥꯏ ꯐꯥꯎꯕ ꯆꯠꯃꯤꯟꯅꯔꯨꯒꯦ, ꯏꯁꯨꯗꯣ ꯎꯊꯣꯛꯎꯒꯦ." ꯑꯗꯨꯝꯅ ꯍꯥꯏꯔꯛꯄꯗꯨꯗ ꯇꯝꯅꯥꯅ "ꯍꯣꯏ ꯄꯥꯕꯨꯡ" ꯍꯥꯏꯗꯨꯅ ꯄꯤꯔꯛꯂꯤ꯫ ꯊꯕꯛ ꯏꯪꯈꯥꯡ ꯈꯔꯁꯨ ꯇꯧꯍꯧꯒꯦ ꯈꯜꯂꯗꯨꯅ ꯃꯁꯤꯗꯒꯤꯗꯤ ꯕꯣꯄꯦꯟꯅ ꯃꯁꯨꯅꯨꯄꯤꯗꯣ ꯄꯨꯗꯨꯅ ꯑꯁꯨꯝ ꯀꯣꯏꯊꯣꯔꯛꯂꯤ꯫ ꯃꯌꯥꯝꯅ "ꯕꯣꯄꯦꯟ, ꯅꯪꯒꯤ ꯅꯁꯨꯅꯨꯄꯤꯗꯨꯗꯤ ꯑꯣꯟꯊꯣꯛꯅꯕꯨ ꯅꯨꯡꯁꯤꯈ꯭ꯔꯦ. ꯅꯪꯒꯤ ꯂꯩꯈꯤꯗ꯭ꯔꯕ ꯀꯦꯇꯨꯀꯤꯒꯤ ꯃꯁꯛ ꯍꯥꯏꯔꯞꯄꯨ ꯃꯥꯜꯂꯤꯅꯦ" ꯍꯥꯏꯗꯨꯅ ꯃꯌꯥꯝꯗꯣ ꯂꯛꯅꯔꯤ꯫ ꯃꯇꯝ ꯑꯗꯨꯗ ꯕꯣꯄꯦꯟꯅꯁꯨ "ꯑꯩꯅꯁꯨ ꯑꯗꯨꯝꯅ ꯈꯜꯂꯤꯕꯅꯤ. ꯂꯩꯈꯤꯗ꯭ꯔꯕ ꯑꯩꯒꯤ ꯂꯣꯏꯅꯕꯤ ꯀꯦꯇꯨꯀꯤꯒꯤ ꯁꯑꯣꯡ ꯁꯕꯥꯟ ꯍꯥꯏꯔꯞ ꯃꯥꯜꯂꯤ. ꯑꯉꯥꯡ ꯁꯉꯥꯡꯒꯁꯤ ꯃꯥꯟꯅꯈ꯭ꯔꯄꯣꯠꯅꯤꯗ." ꯑꯁꯨꯝꯅ ꯇꯧꯗꯨꯅ ꯍꯣꯇꯦꯜꯗ ꯄꯨꯁꯜꯂꯛꯂꯤ꯫ ꯑꯗꯨꯒ ꯆꯥꯅꯤꯡꯕ ꯀꯔꯤꯅꯣ ꯈꯔ ꯄꯤꯖꯕꯤꯔꯤ꯫ ꯑꯗꯨꯝꯅ ꯇꯧꯔꯤꯉꯩ ꯃꯇꯝ ꯑꯗꯨꯗ ꯕꯣꯄꯦꯟꯒꯤ ꯃꯁꯨꯅꯨꯄꯤ ꯑꯗꯨꯅ ꯃꯈꯣꯏꯒꯤ ꯂꯝꯕꯤ ꯑꯗꯨꯗ ꯁꯪꯇ꯭ꯔꯤꯛ ꯃꯨꯟꯅ ꯌꯦꯡꯂꯒ ꯂꯩꯔꯤ꯫ ꯃꯥꯅ ꯆꯥꯔꯤꯕ ꯊꯛꯂꯤꯕꯁꯤꯡ ꯑꯗꯣ ꯆꯞ ꯂꯦꯞꯄꯒ꯫ ꯃꯇꯝ ꯑꯗꯨꯗ ꯕꯣꯄꯦꯟꯅ "ꯏꯁꯨ ꯊꯣꯏꯕꯤ, ꯀꯩꯗꯧꯔꯒꯦ? ꯆꯦ ꯆꯥꯁꯜꯂꯨꯗꯅꯁꯦ." ꯑꯗꯨꯝꯅ ꯍꯥꯏꯔꯨꯕ ꯑꯗꯨꯗ ꯕꯣꯄꯦꯟꯒꯤ ꯃꯁꯨꯅꯨꯄꯤ ꯑꯗꯨꯅ ꯃꯈꯨꯠ ꯑꯅꯤꯗꯨꯅ ꯏꯪꯒꯤꯠ ꯑꯃ ꯇꯧꯔꯛꯂꯤ꯫ ꯃꯈꯨꯠ ꯅꯥꯝꯃꯗꯣ ꯅꯥꯀꯟ ꯅꯥꯀꯟꯗꯒꯤ ꯆꯪꯁꯤꯟꯅꯔꯛꯂꯒ ꯃꯈꯨꯠ ꯑꯅꯤꯗꯣ ꯊꯪ ꯊꯦꯡꯖꯤꯟꯅꯔꯤ꯫ ꯍꯥꯏꯕꯗꯤ ꯀꯔꯤꯒꯨꯝꯕ ꯊꯧꯗꯣꯛ ꯑꯃ ꯊꯣꯛꯂꯒꯅꯤ ꯍꯥꯏꯕꯁꯦ ꯎꯠꯂꯤꯕꯅꯤ꯫ ꯃꯇꯝ ꯑꯗꯨꯗ ꯕꯣꯄꯦꯟꯅ "ꯌꯨꯝ ꯌꯧꯔꯒ ꯁꯥꯟꯅꯔꯣ. ꯅꯪꯒꯤ ꯂꯥꯏꯙꯤꯁꯤꯡꯗꯨ ꯏꯃꯥꯅ ꯂꯣꯏꯅꯃꯛꯅꯦ ꯁꯦꯟꯅꯔꯝꯂꯒꯗꯕꯅꯤ. ꯂꯣꯏꯁꯜꯂꯣ." ꯑꯗꯨꯝꯅ ꯍꯥꯏꯅꯔꯤꯉꯩ ꯍꯣꯇꯦꯜ ꯑꯗꯨꯒꯤ ꯍꯦꯛ ꯃꯃꯥꯡꯃꯛꯇꯗ ꯒꯥꯔꯤ ꯑꯅꯤ ꯈꯪꯍꯧꯗꯅ ꯊꯧꯔꯛꯂꯒ ꯊꯣꯝꯖꯤꯟꯅꯗꯨꯅ ꯃꯐꯝ ꯑꯗꯨꯗ ꯑꯦꯛꯁꯤꯗꯦꯟ ꯊꯣꯛꯂꯤ꯫ ꯇꯧꯔꯤꯕꯗꯨ ꯎꯕꯗ ꯕꯣꯄꯦꯟ ꯄꯨꯡꯉꯛ-ꯉꯛꯏ꯫ ꯍꯧꯖꯤꯛ ꯃꯁꯨꯅꯨꯄꯤ ꯑꯗꯨꯅ ꯇꯧꯈꯤꯕ ꯏꯪꯒꯤꯠ ꯑꯗꯣ ꯒꯥꯔꯤ ꯑꯦꯛꯁꯤꯗꯦꯟ ꯊꯣꯛꯀꯅꯤ ꯍꯥꯏꯕꯗꯣ ꯎꯠꯂꯤꯕꯅꯤ ꯍꯥꯏꯕꯁꯦ ꯕꯣꯄꯦꯟ ꯍꯧꯖꯤꯛꯇ ꯒ꯭ꯌꯥꯟ ꯇꯥꯔꯛꯂꯤ꯫ ꯃꯁꯤꯗꯒꯤ ꯃꯌꯥꯝ ꯕꯨꯔꯨꯡ ꯆꯦꯟꯊꯣꯛꯅꯗꯨꯅ "ꯁꯣꯛꯄ꯭ꯔꯥ" ꯍꯥꯏꯗꯨꯅ ꯍꯪꯅꯔꯤ꯫ ꯃꯌꯥꯝꯗꯣ ꯁꯣꯛꯄꯃꯛꯇꯤ ꯁꯣꯛꯅꯍꯧꯗ꯭ꯔꯦ, ꯒꯥꯔꯤꯗꯤ ꯈꯔ ꯁꯣꯛꯅꯔꯦ꯫
ꯐꯖꯅ ꯌꯦꯡꯂꯒ ꯊꯧꯕ ꯌꯥꯗ꯭ꯔꯣ ꯂꯝꯕꯤ ꯍꯥꯏꯔ ꯒꯣꯂꯥꯏ ꯂꯩꯕꯁꯨ ꯅꯠꯇꯦ ꯅꯈꯣꯏꯕꯨ ꯍꯥꯏꯗꯨꯅ ꯑꯍꯜꯁꯤꯡ ꯑꯗꯨꯅ ꯆꯩꯔꯤ ꯂꯥꯛꯂꯤꯕ ꯅꯍꯥꯁꯤꯡꯗꯣ ꯊꯕꯛ ꯑꯊꯨꯕꯒꯤ ꯂꯥꯛꯅꯕ ꯉꯥꯛꯇꯅꯤ ꯑꯗꯨꯅ ꯁꯣꯏꯅꯈꯤꯕꯅꯤ ꯍꯥꯏꯅꯗꯨꯅ ꯃꯈꯣꯏ ꯑꯗꯨꯝ ꯆꯠꯅꯈ꯭ꯔꯦ ꯃꯁꯤꯒꯤ ꯃꯇꯨꯡ ꯕꯣꯄꯦꯟꯅ ꯃꯁꯨꯅꯨꯄꯤꯗꯨꯕꯨ ꯄꯨꯔꯒ ꯌꯨꯝꯂꯣꯝꯗ ꯑꯃꯨꯛ ꯍꯜꯂꯛꯂꯤ ꯑꯗꯨꯒ ꯑꯉꯥꯡ ꯑꯗꯣ ꯃꯃꯥꯗ ꯁꯤꯟꯅꯈ꯭ꯔꯤ ꯕꯣꯄꯦꯟ ꯃꯥꯒꯤ ꯀꯥꯗ ꯆꯪꯂꯛꯂꯒ ꯐꯃꯨꯡꯗ ꯉꯥꯏꯍꯥꯛ ꯐꯝꯃꯒ ꯋꯥꯈꯜ ꯑꯃ ꯇꯧꯏ ꯀꯔꯤꯅꯣ ꯑꯩꯒꯤ ꯏꯁꯨꯅꯨꯄꯤꯁꯤꯅ ꯀꯔꯤꯒꯨꯝꯕ ꯑꯃ ꯅꯠꯇ꯭ꯔꯒ ꯑꯃꯗ ꯃꯈꯨꯠꯅꯕꯨ ꯏꯪꯒꯤꯠ ꯇꯧꯔꯛꯂꯕ ꯃꯆꯤꯟꯅ ꯀꯔꯤꯒꯨꯝꯕ ꯑꯃꯕꯨ ꯍꯥꯏꯔꯛꯂꯕꯗꯤ ꯀꯔꯤꯒꯨꯝꯕ ꯊꯧꯗꯣꯛ ꯑꯃ ꯍꯦꯛꯇꯃꯛ ꯊꯣꯛꯏ ꯃꯁꯤ ꯃꯥꯅ ꯊꯑꯣꯏꯒꯤ ꯇꯧꯍꯜꯂꯤꯕ꯭ꯔꯥ ꯅꯠꯇ꯭ꯔꯒꯅ ꯀꯅꯥꯒꯨꯝꯕꯁꯤꯡꯒꯤ ꯗꯁꯥ ꯑꯗꯨ ꯃꯍꯥꯛꯅ ꯈꯪꯕꯗꯒꯤ ꯑꯩꯈꯣꯏꯗ ꯏꯪꯒꯤꯠ ꯇꯧꯔꯤꯕ꯭ꯔꯥ ꯀꯔꯤꯅꯣ ꯑꯃꯗꯤ ꯂꯩꯔꯁꯦ ꯑꯁꯨꯝꯅ ꯕꯣꯄꯦꯟꯗꯣ ꯈꯟꯖꯔꯤ ꯃꯇꯧ ꯑꯁꯨꯝꯅ ꯍꯧꯈꯤꯕꯅ ꯍꯧꯖꯤꯛꯇꯤ ꯇꯝꯅꯥꯒꯤ ꯃꯆꯥꯅꯨꯄꯤ ꯑꯕꯦꯝꯃ ꯆꯍꯤ 12 ꯁꯨꯔꯛꯂꯦ ꯐꯖꯅ ꯋꯥꯔꯤ ꯋꯥꯇꯥꯏ ꯁꯥꯟꯅꯕ ꯑꯃꯗꯤ ꯃꯉꯣꯟꯗ ꯄꯥꯈꯣꯟ ꯁꯤꯕ ꯌꯥꯔꯛꯂꯦ ꯇꯧꯕꯗꯕꯨ ꯇꯝꯅꯥꯒꯤ ꯃꯆꯥꯅꯨꯄꯤ ꯑꯕꯦꯝꯃꯁꯦ ꯃꯌꯥꯝꯒ ꯏꯃꯥꯟ ꯃꯥꯟꯅꯗꯦ ꯃꯌꯥꯝꯒ ꯁꯥꯟꯅꯃꯤꯟꯅꯔꯒꯁꯨ ꯇꯨꯃꯤꯟꯅ ꯌꯦꯡꯂꯒ ꯍꯦꯛ ꯂꯩꯕ ꯁꯥꯟꯅꯁꯦ ꯂꯥꯛꯑꯣ ꯍꯥꯏꯗꯨꯅ ꯀꯧꯔꯒꯁꯨ ꯊꯑꯣꯏꯅ ꯍꯦꯛ ꯌꯥꯎ ꯌꯥꯗꯕ ꯑꯗꯨꯒ ꯀꯔꯤꯒꯨꯝꯕ ꯀꯥꯟꯗꯅ ꯁꯥꯟꯅꯁꯤ ꯍꯥꯏꯗꯨꯅ ꯀꯣꯏꯍꯧ ꯍꯦꯛ ꯍꯧꯕ ꯑꯁꯤꯒꯨꯝꯕ ꯑꯗꯨꯒ ꯀꯅꯥꯒꯨꯝꯕꯅ ꯋꯥꯔꯦ ꯅꯪꯂꯦ ꯍꯥꯏꯗꯨꯅ ꯍꯥꯏꯕꯗꯤ ꯑꯁꯣꯛ ꯑꯄꯟꯒꯤꯕꯨ ꯑꯣꯏꯔꯣ ꯑꯗꯒꯤ ꯃꯈ꯭ꯋꯥꯡ ꯅꯥꯕ ꯀꯔꯤꯕꯨ ꯑꯣꯏꯔꯣ ꯍꯦꯛ ꯂꯥꯛꯂꯕꯁꯨ ꯃꯍꯥꯛꯅ ꯃꯈꯨꯠꯇ ꯀꯩꯅꯣ ꯈꯔ ꯁꯣꯜꯂꯒ ꯃꯈ꯭ꯋꯥꯡꯗ ꯅꯥꯟꯕꯗ ꯍꯦꯛ ꯐꯕꯒꯨꯝꯕ ꯑꯁꯤꯒꯨꯝꯕ ꯂꯥꯏꯒꯤ ꯑꯣꯏꯕ ꯁꯥꯎꯝ ꯐꯪꯕꯒꯤ ꯃꯑꯣꯡꯗ ꯀꯔꯤꯅꯣꯝ ꯑꯗꯨꯝ ꯇꯧꯔꯛꯂꯤ ꯅꯨꯃꯤꯠꯇꯣ ꯅꯣꯡꯁꯨ ꯊꯤꯂꯤ ꯇꯥꯏ ꯇꯝꯅꯥꯗꯣ ꯆꯥꯛꯁꯪꯗ ꯌꯥꯝꯅ ꯀꯟꯅ ꯆꯥꯛ ꯊꯣꯡꯕ ꯂꯥꯛꯅꯔꯤ ꯑꯗꯨꯒ ꯁꯣꯝꯗꯅ ꯀꯝꯗꯧꯔꯤ ꯑꯕꯦꯝꯃꯁꯨ ꯃꯍꯥꯛꯀꯤ ꯃꯄꯨ ꯕꯣꯄꯦꯟꯒ ꯌꯨꯝꯖꯥꯏ ꯑꯗꯨꯗ ꯐꯛ ꯑꯃ ꯊꯥꯔꯒ ꯐꯨꯡꯒꯥ ꯋꯥꯔꯤ ꯂꯤꯅꯗꯨꯅ ꯂꯩꯔꯤꯉꯩ ꯇꯥꯟꯖꯥꯅꯤ ꯃꯇꯝ ꯑꯗꯨꯗ ꯏꯈꯪ ꯈꯪꯍꯧꯗꯅ ꯁꯨꯃꯥꯡꯂꯣꯝꯗꯒꯤ ꯃꯤ ꯂꯩꯕ꯭ꯔꯣ ꯑꯁꯨꯝꯅ ꯀꯔꯤꯅꯣ ꯃꯤ ꯀꯧꯔꯤꯕ ꯈꯨꯀꯧꯗꯨꯁꯨ ꯈꯨꯀꯧ ꯆꯥꯗꯅ ꯀꯧꯔꯛꯄ ꯑꯗꯨꯗ ꯕꯣꯄꯦꯟꯅ ꯀꯅꯥꯅꯣꯅꯦ ꯀꯧꯕ꯭ꯔꯣꯅꯦ ꯑꯗꯣꯝꯅ ꯍꯪꯂꯨꯕꯗꯨꯗ ꯁꯨꯃꯥꯡꯂꯣꯝꯗꯒꯤ ꯉꯁꯥꯏ ꯀꯧꯈꯤꯕ ꯈꯣꯟꯖꯦꯜ ꯉꯁꯥꯏ ꯍꯥꯏꯈꯤꯕ ꯋꯥꯍꯩ ꯑꯗꯨꯒ ꯆꯞ ꯃꯥꯟꯅꯅ ꯃꯤ ꯂꯩꯕ꯭ꯔꯣ ꯑꯁꯤꯗꯒꯤ ꯁꯣꯏꯅ ꯍꯦꯟꯗꯦ ꯕꯣꯄꯦꯟꯅ ꯀꯔꯤ ꯃꯤ ꯈꯨꯀꯧꯅꯣꯅꯦ ꯇꯧꯔꯤꯁꯤꯕꯣ ꯍꯥꯏꯗꯨꯅ ꯃꯄꯥꯟꯗ ꯊꯣꯛꯂꯛꯄꯗ ꯃꯈꯣꯏꯒꯤ ꯂꯩꯀꯥꯏꯒꯤ ꯃꯥꯏꯗꯣꯗꯣ ꯂꯦꯞꯂꯒ ꯑꯃꯨꯛ ꯂꯩꯔꯝꯂꯦ ꯃꯇꯝ ꯑꯗꯨꯗ ꯕꯣꯄꯦꯟꯅ ꯃꯥꯏꯗꯣ ꯀꯔꯤ ꯇꯩꯒꯦ ꯅꯪ ꯂꯥꯛꯄꯕꯣ ꯑꯗꯨꯝꯅ ꯍꯥꯏꯔꯛꯄ ꯑꯗꯨꯗ ꯃꯥꯏꯗꯣꯅ ꯅꯆꯥꯅꯨꯄꯤ ꯅꯁꯨꯅꯨꯄꯤ ꯂꯩꯕ꯭ꯔꯥ ꯃꯥꯏꯗꯣꯒꯤ ꯃꯑꯣꯡ ꯑꯗꯨꯗ ꯕꯣꯄꯦꯟꯅ ꯂꯩꯇꯦ ꯆꯠꯂꯨ ꯃꯤꯅ ꯑꯉꯥꯎꯕꯅꯦꯗꯅ ꯍꯥꯏꯅꯔꯕꯅꯤꯅꯦ ꯅꯠꯇꯦ ꯅꯪꯕꯨ ꯋꯥꯈꯜ ꯂꯧꯁꯤꯡ ꯇꯥꯔꯝꯈ꯭ꯔꯕꯣꯅꯤ ꯀꯔꯝꯍꯥꯏꯅ ꯇꯧꯗꯅ ꯑꯣꯛꯅꯗꯅ ꯂꯥꯏ ꯇꯤꯟ ꯇꯧꯗꯅ ꯅꯪꯕꯨ ꯉꯥꯎꯔꯛꯈꯤꯕꯅꯣ ꯅꯪꯕꯣ ꯆꯣ ꯅꯣꯡꯅꯒ ꯅꯣꯡ ꯇꯥꯕꯅꯤ ꯅꯁꯥꯒꯗ ꯄꯨꯡꯆꯣꯠꯂꯦ ꯌꯨꯝꯗ ꯐꯖꯅ ꯅꯤꯡꯊꯤꯅ ꯂꯩꯌꯨ ꯆꯠꯂꯨ ꯑꯗꯨꯝꯅ ꯍꯥꯏꯅꯔꯤꯉꯩ ꯑꯕꯦꯝꯃꯗꯣ ꯄꯔꯞ ꯊꯣꯔꯛꯂꯤ ꯑꯕꯦꯝꯃꯕꯨ ꯎꯕꯗ ꯃꯥꯏꯗꯣꯗꯣ ꯅꯣꯛꯐꯦꯠ ꯇꯧꯏ ꯑꯗꯨꯒ ꯅꯪ ꯈꯪꯒꯅꯤ ꯅꯪ ꯅꯨꯡꯉꯥꯏꯅꯤ ꯍꯣꯔꯦꯟ ꯅꯨꯡꯉꯥꯏꯅꯤ ꯑꯁꯨꯝꯅ ꯍꯥꯏꯔꯝꯂꯒ ꯆꯠꯈ꯭ꯔꯦ ꯃꯁꯤꯒꯤ ꯃꯇꯨꯡ ꯑꯕꯦꯝꯃꯗꯣ ꯃꯥꯏꯗꯣꯗ ꯌꯥꯝꯅ ꯃꯨꯟꯅ ꯌꯦꯡꯂꯒ ꯂꯩꯍꯧꯔꯤ ꯕꯣꯄꯦꯟꯅ ꯃꯤ ꯑꯁꯤ ꯉꯥꯎꯔꯛꯂꯕꯗꯤ ꯑꯁꯨꯝꯅ ꯇꯧꯕ ꯖꯥꯠ ꯑꯣꯏꯔꯦꯀꯣ ꯏꯕꯦꯝꯃ ꯆꯪꯉꯣ ꯑꯁꯨꯝꯅ ꯍꯥꯏꯔꯒ ꯑꯕꯦꯝꯃꯗꯣ ꯏꯃꯨꯡꯗ ꯄꯨꯁꯤꯟꯈ꯭ꯔꯤ ꯃꯇꯝ ꯑꯗꯨꯗ ꯑꯕꯦꯝꯃꯅ ꯈꯜꯂꯤ ꯑꯁꯣꯝꯗꯒꯤ ꯏꯃꯥꯒꯤ ꯃꯄꯥꯝꯗꯒꯤ ꯃꯤꯑꯣꯏ ꯈꯔꯅ ꯑꯩꯉꯣꯟꯗ ꯉꯥꯏꯍꯥꯛ ꯂꯩꯇ ꯀꯥꯞꯄꯛꯂꯤ ꯑꯗꯨꯁꯨ ꯃꯈꯣꯏꯒꯤ ꯌꯥꯝꯅ ꯍꯩꯁꯤꯡꯕ ꯅꯨꯄꯤ ꯑꯃꯅꯅꯤ ꯑꯗꯨꯒ ꯍꯧꯖꯤꯛ ꯑꯃꯨꯛ ꯂꯥꯛꯂꯝꯂꯤꯕ ꯃꯤꯑꯣꯏ ꯑꯗꯨꯅ ꯑꯃꯨꯛ ꯀꯔꯤ ꯇꯧꯔꯛꯀꯗꯧꯔꯤꯕꯖꯥꯠꯅꯣ ꯀꯔꯤꯒꯨꯝꯕ ꯈꯔꯗꯤ ꯁꯣꯏꯗꯅꯃꯛꯀꯤ ꯇꯧꯔꯛꯂꯒꯅꯤ ꯑꯗꯨꯕꯨ ꯑꯩ ꯇꯨꯃꯤꯟꯅ ꯂꯩꯊꯣꯛꯄꯗꯤ ꯌꯥꯗꯦ ꯍꯣꯔꯦꯟꯗꯤ ꯀꯅꯥꯒꯤꯅꯣ ꯈꯔꯗꯤ ꯌꯥꯗꯦ ꯍꯥꯏꯕ ꯑꯃ ꯈꯪꯍꯟꯗꯕ ꯌꯥꯔꯔꯣꯏ ꯑꯁꯨꯝꯅ ꯈꯜꯂꯒ ꯑꯕꯦꯝꯃꯗꯣ ꯃꯄꯨꯒ ꯄꯨꯟꯅ ꯂꯩꯃꯤꯟꯅꯈ꯭ꯔꯤ ꯁꯣꯝꯗ ꯃꯥꯏꯗꯣꯗꯣ ꯑꯁꯨꯝ ꯂꯥꯛꯄꯅ ꯇꯝꯅꯥ ꯍꯣꯏꯒꯤ ꯃꯄꯥꯝ ꯌꯧꯁꯤꯜꯂꯛꯂꯦ ꯇꯝꯅꯥ ꯍꯣꯏꯒꯤ ꯃꯄꯥꯝ ꯌꯧꯔꯛꯄꯗ ꯇꯝꯅꯥ ꯍꯣꯏꯒꯤ ꯃꯄꯥꯝꯒꯤ ꯌꯨꯝꯒꯤ ꯁꯨꯃꯥꯡꯂꯣꯝꯗ ꯆꯪꯁꯤꯜꯂꯛꯇꯨꯅ ꯉꯁꯥꯏ ꯕꯣꯄꯦꯟꯒꯤ ꯃꯌꯨꯝꯗ ꯀꯧꯈꯤꯕ ꯑꯗꯨꯒ ꯆꯞ ꯃꯥꯟꯅꯅ ꯃꯤ ꯂꯩꯕ꯭ꯔꯣ
मिलिब्रो हाइदुना अमुक कौरुरे कौरिबा खुकौ चाकौ अदुदा करिनो हाइदुना तांजा साना मखोइगी युम अदुगी मौ अहन थाइबे मदो थोलई थाइबे मना माइदोबु हेक उबगा मसादा साउमब फंख्रि मतम कुइना महाना ngaijarakkpa khulai ama phangnabagumna nokphet tawjai aduga khura kari haigi khura ibema nanglo thaibe ma haisibo mani mani khura somda kakhat biro adumna kakhallo hairu baduda maidona karino ma makhutagi lokthoroktuna piri matamaruda thaibe mana karino haiduna yengrubada saitik ama oiduna leiramne चिटिक अदु उबदा थाइबे मा यामना हराउना मिरक नरक जिंगलगा सट लौसली अदुगा फिजी द यपसनख्रे मदुगी मतुंग मंगोलदा काखला ओ हाइदुना माइदोबु कोखली अदुबु माइतोदी होय माइ करी अमता हाइरमदरा अदुम चटख्री चलगे सो हाइरमदी माइदोदो अपुनब अबदा पुबगुम अदुम चटख्री मसिगी मतुंग माइदोदो मयुमलुमदा दुम हनख्रबनी थाइबे मदी यामना हराउना इमुंगदा चंगई मतम अदुदा रबीना करानो हजिक लालमिदुना करी हाइरमिबनो मतमर थाइबे मना खंगदेदा अहल अम लालमी कैनोम कैनोम हाइरमगा अमुक चटख्री रबीना ओ कैनोम हाइरमगा अदुम चटख्रबा ओ असुमना लेहौरी नुमित अदुगी नुमिदांगनी थाइबे मदो थबक अम तौरगे खलदुना महाक मपालदा तपना थोरकले मतमसी इबुंग अदुदा लेरिबा मी मखै लोइना तुमना हिमना ख्रबा मतमनी थाइबे मसु तांजा अदु ngaiduna लेरकलिबनी महांगना ngahan मखै तौरिबा थबकसिंग अदुनदी तामना अमदि नोंगाइबु मांगहनबा ngamdri मागी मसानुपी अबेमना अदुमक ngakतुना लेरिबनी मखोइगी मपामदा लाका मतमदसु थाइबे मना अबेमबु महांगना कोइपु पुदुना महागी मसादा यावरिबा माहिसिंग अदो लौथोकनबा सिंथोकनबा महु मयाइ चमनबा केरक खन्न होनख्रबनी अदुबु इकान कानारमदि नुमितो तामनाना मपामदा चाकौबगी लाकपा नुमितनी अबे मना सही तरुक मुक सुरुकपा तंजानी मतम मदुदा थाइबे मना तामनागी मचानुपी अदुबु सानरुसि लाओ असाइदा कोइथौसि लाओ हाइदुना मनिंगलोमदा पुथोरकले अदुगा थाइबे मना तामना उद्रिङै अदुदा तामनागी मचानुपी अबेमगी मागी पाम्बोम अदुदा करिगुम्बा अमा सिजननबगीदमक यामना कन होनरी महाना सिगदौरिबसे ngaihak siraga लौथोखिगदौरिबनी मिकुप खरगी वानी दागफम मनुंगदा चंख्रगदबनी तौरिबसिंग अदो तामनागी मचानुपी अबेमना लोइना खंगबगुम थाइबे मना महाके मपाम्बोमदा किननबा लौथोरकलिबा समलांग अदो तामनागी मचानुपी अबेमना समलांग अदुदा मुन्ना येंगलगा मखुना ताप पाइसली अदुगा समलांग अदो महाना मतत मतत थदख्री मधु उबदा थाइबे मना हे कई अंगरोनी मसिबो कई नंगना समलांगदु थदलिबदुना अदुमना हाइरकपदुदा थाइबे मदुदा अबेमना यामना मुन्ना येंगलगा नोक्सलई मधुगी मतुंग महाक कन्ना कपथोरकले अदुमना कपकपो अदुदा थाइबे मना हाइबा केनो तुसिबो हाइदुना महाकसु इपा पाकना अंगांगदु थेंबा सारगा अमुक चंगकले तमनाना सिदा पिरो हाइदुना महाकते करिसु खंजनतना अबेमबु लौसली मधुगी मतुंग अबेमना तमनागी मनाग हेक यौबगा कपपदो दुम फख्री करिगी कपलिबनो हाइदुना हंगलुबदा येना खादा बुट अमा लेहौवी अदु उबदा कपनी हाइदुना खुमी वादु ताबदा थाइबे मा तमनागी मचानुपी अदुदा ngahak yengi मधुगी मतुंग महाकसु चाइसिंग होननबा अदुम चंख्री मयांगा वारी वाताइ साना हौरी तामनादी असुमना करिगुम्बा मंगोंदा तौगे हाइदुना होनरुबदा हेक्तमक जादबा कल्ल कल्लब लेवा मंत्र कया सिजनदुना हिकाप तेंकाप तौरबसु थोइदोंना इकान कांदबा कया अमा तौरकपदगी थाइबे मदो हौजिक्ति महाकी अरोइबा उपाय थिरकलिबनी मसिगी मतुंग तामना यामा नुंगाना तुमली नोंयाइसु यामा नुंगाना तुमली अदुबु अबेमदी तुमद्री करिगुम्बा मा ngasi सोदरमकी तौरकलगनी
ngasai miyoi ama laklamlibaduna karino amadi tawlagani haibasi mana khangbadagi tumina leiribani tumdabida somdana thaibe ma asum kuptharakpana sumang jawrakli sumangdagi amuk asum tholakpana makoigi hingkholgi matai amada mahak laisinduna mahna tawgudoriba thabak ado kana kana ga uba jano haiduna koilei leiduna yengi kana su udre kana su khangdre haiba khanglakpadagi thaibe mana mahna tawgudoriba thabak adu makha chatharakli ngasai maidora piramba mithing chai matek ado mahang tapma lokthorakli aduga maduiduda leiwa khara solaga tamna amadi nongjai gi maming panduna leibak ti jungsilli aduga tok tok yesinkhri adumna torokpa aduda somda nongjai do masa adu lengba thinba toroktuna tapna mikap thorakle mahana mikap tholokpada macha nupi abemado leiramdre masanaga nungairaktabaga manaka tumduna leiriba tamnabu haudurakli matam maruda tamnana kaidorage haiduna hanglakpada nongyaina hai nasa nupido leitini haksangnaga haksang ngamdebane karai chakrage mabo adumna hanglakpaduda tamnana kayune nongthi nomung basida karai chakraba jano haiduna mahaksu ipa pakhana kumtharakle masigi matung mapalda parap tholaktuna makhoina abebabu koithi thirakli tamna amadi nongyaina abebabu thirakpa aduda phamungda tumduna leiriba bopen chu hagulakle hai kaidonaragin he haiduna mata maruda nongyaina nasunupido hagulakpada leiramdre kadai chakraba jano haiduna thiramliba sini adumna hanglakpada bopena madi kadai chakraba asumna hairaga mahaksu magi masunupi abemabu koithi thirakli matam masta nongsu kan hek haitharakle nonga tabaga pumamamle makoi tamna nongyai amadi bopen do makutta maingal amamam paiduna yamna kana thiribani tanja aduda tamna gi machanupi abemado saksang lomdagi kaurakli adumna saksang lomdagi mamabu korokpaduda tamna do madi manungda leirammaleni haiduna chensilai ka aduda yenglubada leiramdrabaduda karaidagi nomana karoklibadu haiduna khanaraga leiringai chaksangdomdagi amukasu abemana tamnabu ima haiduna karoi adumna karokpaduda tamna do ipa pakhana chaksangdomda chensilakle nongai amadi bopen sumatung inaraklibani matam maduda abemado saksangi kasil amada mamai non tharaga phamlaga leirami machinda murum murum kharasu soli makhutana thang suri ama pairaga laimai aduda goro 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 hogai ribani tawribudu karino isa thoibi haiduna tamna chensilai nongyai su chensilai bopendi lepaga dumak magi masunupi abemana tawribudo yenglaga leiri matam maduda abemado mamai tapma leithorakle mahana mamai leithorakpadadi mahaki maithongado karino maithok tawi I thangdala ngoro ngawi aduga mamai aduda manungta chenba amuba singdi sing urabagum mai mai chelibadusu uri mamitto usinmui kaino tawribasidi haiduna tamnado kiduna chenkhibagi mahutta machanupi abemabu kanna konsinduna kedoroge nangbo haiduna hangli matamaduda abemana nakoi kana amata wangang kano aibu amutang phakamada hifanbiyu hairakpada mayam to marang tawduna phakamada hifalli phakaduda hekhip kibaga abemana aigi akoibada thaliba maise ai mitjam thakale amukta muthallo horen aina yare hairaba kan khadada mai singse thalo u haibadagi mai loina muthalle pumamamadi nungaiti haiduna yamna pikna leikhatlaga latel amadi thali tanja aduda abemado murum karigumba masoli aduga leimai aduda dung long susuri masa ado tharo olibani tawriba asida leiriba sing haibadi maido tamna amadi nongjai mokhoi sing adudi karino tawriba sibo haiduna aklaga leiri
asumna abe mana lewa mantra kaya sonduna thabak khara tawrakpa aduda asomta kamdauri thaibe madusu masa ado kaino ma tawba horokle haujik mahana lewa mantra solaga asum yungshaliba mithin jayado tapma leimai dagi inkhalakpugum tarokli adum tarokpada thaibe mana hiera karisu litaba angang macha mahakna aingonda singnabaga saradana adu oradi se nongaibri yenguse haiduna mahakna pairiba hutup aduda lewa khara solaga mahakna yungshaliba mithil jai hojik tapna inkhalakliba duda tok jaisali adum tarokpada somda tamnagi manakta leiriba abe mado ik haiduna tharo oli nongyai tamna amadi bopen pakhal aduna kaidoroge nangbo haiduna hangi matamaruda nongyai na pabong amai bamtang korubana hena phagara haiduna hanglakli matamaruda bopen na amai bama korusi natadi yararoi adumna hairakpada abe mana korunu yani hairakpada makhoi singado pungang ngnari madugi matung abe mana nakhoi kana leibno aingonda chitik amatang pibiro sai amatang piro hairakpada karam makhalgi saino haiduna hangi matamaruda abe mana sumchitki makhok oina piro hairakpadagi sumchitki makhok ama thektuna abe mada piri sumchitki makhok aduda abe mana leiwa khara murum solaga adadi nang sun nungaibri yengusti haiduna brek long thudirakpada somda thaibe mado masada chaina phangladuna makhwang tekpagum khangna narakpaduda leimai aduda longkrak long hipli leikhom leinang pungtei teiri nong tabanina masado sarai hobugum thak niktuna sap timthoktuna chaina khol khangli makhwang thudirakpa amagum sor phunkatle so honba yadre machimban musin khri maya karkak chiktuna kutum kanna tasallaga sor honana ba yamna kanna honari madugi matung usin hasin thaibe mado wakhal manglamdai mikup kharada tapna hantarakle thaibe mana kayada mi usitriba ngangno mithin jai sijinaraba phawbuda hanba kawal leitaba phai hanta mukti khangani asumna hairam laga thaibe mana leiwa khara solaga mithin jaido amuk phukle madugi matung mithin jaido mahana porakpa thangamana tangkai tana setatle aduga ani thongna yunglakpa aduda somda abe mado sor honba kawba makhai tumina leikhri hoi maisu kemta hairamdana asibagum phadrak taraga machinda murum solaga adum leikhri tarokliba asida nongjai amadi tamna popen pakhal aduna abe mabu kana kauri matamaduda abe mana murum solibido karino haiduna bopena manakong thangjilaga tabada chandras ki mamingbu solaga leiramle matamaduda bopena amai pa chandras ti karigi adumna hairakpada tamna amadi nongyaina pabung kanano chandras haisibo adumna hairakpada bopena ibema nangi imagi anaba phananabani haiduna layeng lubo maibado chandras kobuni karigino nangi nachanupi aikoigi isunupi asina chandras ki mamingbu mikup asida palakliba amaiba chandras thuido henduna hairaba amaibani tungda lakadaba khudimag haiba ngambani nangi imasu tungda phattaba oina thololagani mapunsi telagani yumda hallo hairakpati khoi halakhibani yumda hodona thoe haibadagi aduna yumba tauba mongoda tauba loina makhangba ngamba mangtung khanglaba amaibani madubu haujik phawal leiram khigadra khangdre mado ai amutang chatlaga unarudraba yadre hayengsi ngasigidi isunupi se phamungani thina hiphallu adumna hairakpadaki nongyaina abe mabu tapna konkhatpiri aduga phamung romda pusalai matamaduda tamnana lekaiyasta leiba amaiba ama hana yinganbana phagadra haiduna hanglakpada bopena hoi madusu phagani aine amaiba amtang kawrukhige nongyai nang isunupi je phadana senaramu adumna hairakpada nongyaina pabung mathanda chapadu nongaigadra ai yawaksira haiduna haibada bopena isugi damak chatpabo kanabu kirugaduribano leiramwani thuna lakani hairamlaga chatkhri asumna bopena hek chatkhibaga
ꯑꯕꯦꯝꯃꯗꯣ ꯄꯨꯄꯨ ꯄꯨꯄꯨ ꯍꯥꯏꯗꯨꯅ ꯀꯧꯕ ꯍꯧꯔꯛꯂꯤ꯫ ꯑꯗꯨꯕꯨ ꯁꯣꯝꯗ ꯕꯣꯄꯦꯟꯗꯤ ꯑꯗꯨꯝ ꯆꯠꯈ꯭ꯔꯕꯅꯤ꯫ ꯃꯁꯤꯒꯤ ꯃꯇꯨꯡ ꯅꯣꯡꯌꯥꯏꯅ ꯄꯨꯄꯨꯗꯣ ꯑꯃꯥꯏꯕ ꯀꯧꯕ ꯆꯠꯈꯤ, ꯂꯥꯛꯑꯅꯤ ꯂꯥꯛꯑꯅꯤ ꯍꯥꯏꯗꯨꯅ ꯑꯕꯦꯝꯃꯕꯨ ꯊꯦꯝꯃꯤ꯫ ꯑꯕꯦꯝꯃꯗꯣ ꯆꯔꯣꯟ ꯄꯥꯔꯣꯟ ꯂꯣꯟꯕ ꯍꯧꯔꯛꯂꯤ꯫ ꯃꯁꯥꯗꯣ ꯌꯥꯝꯅ ꯀꯟꯅ ꯆꯩꯅꯥꯈꯣꯟ ꯐꯪꯂꯕꯒꯨꯝꯅ ꯊꯔꯣ ꯊꯔꯣ ꯑꯣꯟꯗꯨꯅ ꯈꯥꯡꯂꯤ꯫ ꯑꯃꯨꯛ ꯆꯦꯞꯄꯤ, ꯑꯃꯨꯛ ꯂꯣꯡꯉꯤ, ꯑꯃꯨꯛ ꯎꯞꯄꯤ, ꯑꯗꯨꯒ ꯈꯨꯇꯨꯝꯗꯣ ꯀꯟꯅ ꯇꯥꯁꯜꯂꯒ ꯆꯩꯅꯥꯈꯣꯜ ꯈꯥꯡꯕꯒꯨꯝ ꯃꯌꯥ ꯀ꯭ꯔꯛ ꯀ꯭ꯔꯛ ꯆꯤꯛꯇꯨꯅ ꯃꯨꯔꯨꯝ ꯃꯨꯔꯨꯝ ꯈꯔꯁꯨ ꯁꯣꯜꯂꯤ꯫ ꯑꯗꯨꯒ ꯌꯦꯠ ꯊꯪꯕ ꯃꯈꯨꯠ ꯑꯗꯨꯅ ꯈꯨꯇꯨꯝ ꯇꯥꯁꯜꯂꯒ ꯑꯣꯏ ꯊꯪꯕ ꯃꯈꯨꯠꯀꯤ ꯈꯨꯕꯥꯛ ꯑꯗꯨꯗ ꯇꯣꯛ ꯇꯣꯛ ꯁꯨꯗꯨꯅ ꯂꯦꯋꯥ ꯈꯔꯁꯨ ꯁꯣꯜꯂꯤ꯫ ꯇꯧꯔꯤꯕ ꯑꯁꯤꯕꯨ ꯀꯔꯤꯅꯣ ꯍꯥꯏꯗꯨꯅ ꯇꯝꯅꯥꯗꯤ ꯃꯄꯤ ꯏꯔꯥ ꯆꯦꯟꯗꯨꯅ ꯀꯞꯂꯤ꯫ ꯑꯁꯣꯝꯗꯅ ꯀꯝꯗꯧꯔꯤ ꯊꯥꯏꯕꯦꯝꯃꯅ ꯃꯍꯥꯛꯅ ꯇꯧꯔꯤꯕ ꯊꯕꯛ ꯑꯗꯣ ꯃꯄꯨꯡ ꯐꯥꯔꯦ ꯈꯜꯂꯕꯒꯨꯝ ꯎꯆꯨꯛ ꯑꯗꯣ ꯍꯥꯏꯕꯗꯤ ꯃꯤꯊꯤꯟꯆꯩꯗꯣ ꯃꯄꯨꯡ ꯐꯥꯅ ꯌꯨꯡꯁꯟꯈ꯭ꯔꯤ꯫ ꯃꯁꯤꯒꯤ ꯃꯇꯨꯡ ꯃꯥꯒꯤ ꯊꯕꯛ ꯂꯣꯏꯔꯦ ꯈꯜꯂꯗꯨꯅ ꯄꯔꯞ ꯄꯔꯞ ꯌꯨꯝꯒꯤ ꯃꯆꯤ ꯑꯗꯨꯗ ꯂꯥꯛꯂꯒ ꯃꯐꯤ ꯃꯔꯣꯟ ꯄꯨꯝꯅꯃꯛ ꯍꯣꯡꯗꯣꯛꯂꯤ꯫ ꯑꯗꯨꯒ ꯀꯅꯥ ꯇꯥꯗꯅ ꯇꯞꯅ ꯁꯨꯗꯣꯛꯂꯕ ꯃꯇꯨꯡꯗ ꯐꯤ ꯑꯗꯨꯕꯨꯅ ꯃꯍꯥꯛꯅ ꯇꯞꯅ ꯌꯨꯝꯒꯤ ꯌꯦꯅꯈꯥꯗ ꯂꯥꯛꯂꯒ ꯖꯒꯥ ꯑꯃꯗ ꯂꯣꯠꯁꯤꯟꯗꯨꯅ ꯊꯅꯝꯂꯒ ꯐꯤ ꯑꯀꯪꯕ ꯍꯣꯡꯗꯣꯛꯂꯒ ꯏꯃꯨꯡꯂꯣꯝꯗ ꯆꯪꯈ꯭ꯔꯤ꯫ ꯇꯧꯔꯤꯕ ꯄꯨꯝꯅꯃꯛ ꯑꯁꯤ ꯃꯈꯣꯏꯒꯤ ꯌꯨꯝꯒꯤ ꯄꯤꯕꯥ ꯌꯥꯏꯃ ꯑꯣꯏꯔꯤꯕ ꯊꯦꯀꯣꯅ ꯄꯨꯝꯅꯃꯛ ꯎꯍꯧꯔꯤ꯫ ꯃꯇꯝ ꯑꯗꯨꯗ ꯊꯦꯀꯣꯅ ꯀꯔꯤꯅꯣ ꯑꯩꯈꯣꯏꯒꯤ ꯏꯇꯩꯃ ꯑꯍꯜ ꯑꯁꯤꯕꯨ ꯂꯥꯏ ꯁꯥꯟꯅꯕꯒꯥꯏꯗꯨꯔ ꯈꯪꯗꯦꯅꯤ, ꯃꯐꯤ ꯃꯔꯣꯟꯒꯥꯁꯤ ꯑꯃꯠꯇ ꯌꯥꯎꯗꯕ ꯃꯈꯩ ꯃꯥꯅ ꯇꯧꯔꯤꯕꯗꯨꯕꯨ ꯀꯔꯤꯅꯣ? ꯑꯗꯨꯒ ꯃꯅꯤꯡꯗ ꯍꯧꯖꯤꯛ ꯃꯌꯣꯝ ꯑꯃ ꯄꯨꯈ꯭ꯔꯤꯕꯗꯨꯅ ꯀꯔꯤ ꯃꯤ ꯃꯀꯣꯛ ꯑꯣꯏꯔꯕ ꯖꯥꯠꯂꯥ? ꯇꯨꯝꯕ ꯆꯪꯈ꯭ꯔꯦꯅꯤ꯫ ꯀꯔꯤꯅꯣ ꯑꯃꯗꯤ ꯂꯩꯔꯦ, ꯑꯩ ꯇꯥꯆꯧꯗ ꯍꯥꯏꯗꯕ ꯌꯥꯗꯦ, ꯑꯗꯨꯒ ꯑꯩꯈꯣꯏ ꯂꯣꯏꯅꯃꯛ ꯋꯥ ꯇꯥꯟꯗꯕ ꯌꯥꯗꯦ꯫ ꯅꯨꯄꯤꯁꯤꯡꯗꯤ ꯈꯪꯍꯜꯂꯨꯕ ꯌꯥꯕ ꯅꯠꯇꯦ, ꯋꯥ ꯍꯦꯛꯇ ꯂꯥꯎꯈꯤꯗꯧꯔꯤꯕꯅꯤ꯫ ꯑꯁꯨꯝꯅ ꯈꯜꯂꯒ ꯊꯦꯀꯣꯗꯣ ꯇꯨꯃꯤꯟꯅ ꯇꯨꯝꯂꯒ ꯂꯩꯈꯤ꯫ ꯁꯣꯝꯗꯅ ꯀꯝꯗꯧꯔꯤ ꯑꯃꯥꯏꯕꯗꯣ ꯀꯧꯔꯨꯔꯦ ꯕꯣꯄꯦꯟꯅ꯫ ꯑꯃꯥꯏꯕꯗꯣ ꯄꯔꯞ ꯄꯔꯞ ꯂꯥꯛꯂꯤ꯫ ꯀꯗꯥꯏꯗꯅꯣꯅꯦ ꯏꯁꯨ ꯅꯨꯄꯤꯗꯨꯅ ꯂꯩ ꯍꯥꯏꯕꯕꯣ ꯍꯥꯏꯗꯨꯅ ꯀꯣꯏꯊꯤ ꯊꯤꯔꯛꯂꯤ꯫ ꯃꯇꯝ ꯑꯗꯨꯗ ꯕꯣꯄꯦꯟꯅ ꯁꯣꯝꯗ ꯂꯩꯔꯦ ꯍꯥꯏꯗꯨꯅ ꯃꯁꯨ ꯅꯨꯄꯤꯅ ꯍꯤꯞꯂꯤꯕ ꯀꯥ ꯑꯗꯨꯗ ꯑꯃꯥꯏꯕꯗꯣ ꯄꯨꯁꯤꯜꯂꯛꯂꯤ꯫ ꯃꯇꯝ ꯑꯗꯨꯗ ꯑꯃꯥꯏꯕ ꯑꯗꯨꯅ ꯑꯕꯦꯝꯃꯒꯤ ꯃꯅꯥꯛꯇ ꯆꯪꯁꯤꯜꯂꯛꯄꯗꯗꯤ ꯑꯕꯦꯝꯃꯒꯤ ꯑꯀꯣꯏꯕꯗ ꯀꯔꯤꯁꯨ ꯂꯩꯇꯦ꯫ ꯑꯗꯨꯒꯗꯤ ꯇꯥꯝꯅꯥ ꯑꯃꯗꯤ ꯅꯣꯡꯌꯥꯏꯒꯤ ꯑꯀꯣꯏꯕꯗ ꯃꯨꯁꯤꯟ ꯃꯨꯅ ꯀꯔꯤꯅꯣ ꯈꯪꯗꯕ ꯃꯃꯤ ꯃꯌꯥꯝ ꯑꯃꯅ ꯀꯣꯏꯁꯤꯟꯗꯨꯅ ꯃꯈꯧꯔꯤ ꯆꯞꯇꯨꯅ ꯊꯝꯂꯤꯕꯗꯣ ꯎꯔꯤ꯫ ꯃꯗꯨ ꯎꯕꯗ ꯑꯃꯥꯏꯕꯅ ꯃꯁꯤꯗꯤ ꯑꯩꯅ ꯄꯥꯟꯅꯕꯗ ꯈꯔ ꯋꯥꯒꯅꯤ, ꯑꯗꯨꯅ ꯑꯩꯕꯨ ꯑꯗꯨꯝꯅ ꯍꯥꯏꯔꯛꯄꯗ ꯕꯣꯄꯦꯟꯅ ꯑꯣꯖꯥ ꯍꯌꯦꯡ ꯅꯣꯡ ꯍꯦꯛ ꯉꯥꯟꯕꯒ ꯑꯣꯖꯥ ꯆꯟꯗꯔꯥꯖꯕꯨ ꯀꯧꯖꯔꯨꯒꯦ, ꯉꯁꯤ ꯅꯨꯃꯤꯗꯥꯡꯒꯤꯁꯤꯗꯤ ꯑꯣꯖꯥꯅ ꯈꯔ ꯑꯃꯨꯛꯇ ꯐꯥꯊꯕꯤꯔꯝꯃꯨ꯫ ꯆꯟꯗꯔꯥꯖ? ꯃꯥꯗꯤ ꯌꯥꯝꯅ ꯍꯩꯕꯅꯤꯅꯦ, ꯃꯥꯒ ꯑꯩꯈꯣꯏꯒꯗꯤ ꯀꯔꯥꯏꯗꯒꯤ, ꯑꯗꯨꯕꯨ ꯑꯩ ꯈꯔ ꯑꯗꯨꯝ ꯌꯦꯡꯉꯝꯒꯦ꯫ ꯑꯁꯨꯝꯅ ꯍꯥꯏꯔꯒ ꯑꯕꯦꯝꯃꯒꯤ ꯃꯅꯥꯛꯇ ꯇꯞꯅ ꯇꯞꯅ ꯆꯪꯁꯤꯜꯂꯛꯂꯒ ꯑꯕꯦꯝꯃꯒꯤ ꯃꯈꯨꯠ ꯄꯥꯏꯗꯨꯅ ꯌꯦꯡꯉꯤ꯫ ꯁꯣꯔꯒꯤ ꯄꯨꯡꯐꯝ ꯌꯦꯡꯂꯛꯂꯕꯗ ꯃꯥꯏꯕ ꯑꯗꯨꯅ ꯇꯧꯔꯤꯕ ꯊꯣꯛꯂꯤꯕꯁꯤꯡ ꯑꯁꯤ ꯀꯔꯤꯒꯨꯝꯕ ꯃꯅꯨꯡꯗ ꯋꯥꯔꯤ ꯑꯃ ꯂꯩꯔꯦ꯫ ꯂꯥꯏꯁꯤ ꯍꯧꯖꯤꯛ ꯉꯁꯤ ꯉꯔꯥꯡ ꯂꯩꯕ ꯂꯥꯏ ꯅꯠꯇꯦ, ꯃꯔꯝ ꯑꯗꯨꯅ ꯀꯔꯤꯒꯨꯝꯕ ꯑꯃꯗꯤ ꯃꯅꯨꯡꯗ ꯋꯥꯔꯤ ꯂꯩꯔꯦ꯫ ꯑꯗꯨꯒ ꯇꯧꯔꯛꯂꯤꯕꯁꯤ ꯈꯨꯔꯛꯀꯤ ꯏꯅ ꯂꯥꯏ ꯁꯥꯕ ꯍꯥꯏꯕꯗꯨꯅꯤ, ꯅꯈꯣꯏꯒꯤ ꯃꯔꯤ ꯃꯇꯥꯅ ꯇꯧꯔꯛꯄ ꯊꯕꯛꯅꯤ꯫ ꯃꯔꯝ ꯑꯗꯨꯅ ꯀꯅꯥꯅ ꯇꯧꯔꯛꯑꯝꯕ ꯌꯥꯕꯒꯦ ꯍꯥꯏꯕꯗꯨ ꯑꯃꯨꯛꯇꯪ ꯌꯦꯡꯊꯣꯛꯎ꯫ ꯅꯈꯣꯏꯒ ꯌꯦꯛꯅꯕ ꯃꯔꯤ ꯃꯇꯥ ꯂꯩꯕ꯭ꯔꯥ? ꯍꯤꯡꯈꯣꯜ ꯁꯤꯟꯕꯟ ꯂꯧꯁꯤꯡꯒꯤ ꯃꯇꯥꯡꯗ ꯂꯩꯔꯒꯗꯤ ꯑꯃꯨꯛꯇꯪ ꯌꯦꯡꯊꯣꯛꯅꯕ ꯇꯧ꯫ ꯐꯔꯦ, ꯉꯁꯤꯒꯤꯗꯤ ꯑꯩ ꯆꯠꯂꯒꯦ꯫ ꯍꯌꯦꯡ ꯅꯣꯡ ꯉꯥꯟꯕ ꯐꯥꯎꯕꯗꯗꯤ ꯅꯪꯒꯤ ꯅꯆꯥꯅꯨꯄꯤꯁꯤ ꯀꯔꯤꯁꯨ ꯇꯧꯔꯣꯏꯗ, ꯃꯥ ꯃꯁꯥꯅꯁꯨ ꯉꯥꯛꯊꯣꯛꯅꯕ ꯀꯟꯅ ꯍꯣꯠꯅꯖꯔꯤ꯫ ꯑꯗꯨꯝꯅ ꯍꯥꯏꯔꯛꯄꯗ ꯅꯣꯡꯌꯥꯏ ꯑꯃꯗꯤ ꯇꯥꯝꯅꯥ ꯕꯣꯄꯦꯟ ꯀꯔꯤ ꯍꯥꯏꯕ? ꯃꯁꯥꯅꯁꯨ ꯉꯥꯛꯊꯣꯛꯅꯕ ꯍꯣꯠꯅꯖꯔꯤ ꯍꯥꯏꯕ? ꯑꯗꯨꯝꯅ ꯍꯥꯏꯔꯒ ꯃꯈꯣꯏ ꯃꯁꯦꯟ ꯌꯦꯡꯅꯩ꯫ ꯑꯃꯥꯏꯕ ꯑꯗꯨꯅ ꯐꯔꯦ ꯑꯗꯨꯗꯤ ꯑꯩꯁꯨ ꯆꯠꯅꯅꯕ ꯇꯧꯔꯒꯦ, ꯁ꯭ꯋꯥꯏꯗ ꯀꯨꯏꯅ ꯂꯩꯊꯔꯕꯗꯤ ꯑꯩꯉꯣꯟꯗ ꯑꯣꯏꯅ ꯑꯣꯟꯁꯤꯜꯂꯛꯄꯁꯨ ꯌꯥꯏ ꯍꯥꯏꯔꯝꯂꯒ ꯑꯃꯥꯏꯕꯗꯣ ꯄꯔꯞ ꯄꯔꯞ ꯊꯣꯛꯈ꯭ꯔꯤ꯫ ꯑꯃꯥꯏꯕ ꯑꯗꯨꯅ ꯉꯥꯡꯉꯝ ꯁꯛꯑꯝꯂꯤꯕ ꯃꯌꯥꯝ ꯑꯗꯨꯕꯨ ꯀꯔꯤꯅꯣ ꯍꯥꯏꯗꯨꯅ ꯃꯈꯣꯏ ꯃꯁꯦꯟ ꯑꯃꯒ ꯍꯪꯅꯔꯤ꯫ ꯃꯗꯨꯒꯤ ꯃꯇꯨꯡ ꯑꯃꯥꯏꯕꯗꯣ ꯆꯠꯈ꯭ꯔꯕ ꯃꯇꯨꯡ ꯃꯈꯣꯏ ꯃꯌꯥꯝꯗꯣ ꯑꯕꯦꯝꯃꯒꯤ ꯑꯀꯣꯏꯕꯗ ꯐꯝꯗꯨꯅ ꯂꯩꯔꯤ꯫ ꯑꯁꯨꯝꯅ ꯐꯝꯂꯝꯕꯗꯒꯤ ꯑꯕꯦꯝꯃꯁꯨ ꯇꯨꯃꯤꯟꯅ ꯇꯨꯝꯈ꯭ꯔꯤ꯫ ꯅꯣꯡꯌꯥꯏ ꯑꯃꯗꯤ ꯇꯝꯅꯥꯗ ꯕꯣꯄꯦꯟꯅ ꯐꯔꯦ ꯏꯁꯨꯁꯤ ꯆꯠꯈꯤꯅ ꯁꯦꯟꯅꯔꯣ, ꯍꯌꯦꯡ ꯅꯣꯡ ꯍꯦꯛ ꯉꯥꯟꯕꯒ ꯑꯩ ꯆꯠꯈꯤꯅꯕ ꯇꯧꯔꯒꯦ, ꯑꯗꯨꯕꯨ ꯅꯣꯡ ꯉꯥꯟꯕꯒꯗꯤ ꯂꯥꯛꯑꯣꯏ, ꯑꯩ ꯅꯨꯃꯤꯗꯥꯡ ꯋꯥꯏꯔꯝꯒꯨꯝꯕꯗ ꯂꯥꯛꯀꯅꯤ, ꯃꯣꯏꯒꯤ ꯂꯝꯗꯣ ꯌꯥꯝꯅ ꯂꯥꯞꯄꯤ꯫ ꯑꯗꯨꯝꯅ ꯍꯥꯏꯔꯛꯄꯗ ꯅꯣꯡꯌꯥꯏꯅ ꯄꯥꯕꯨꯡꯗꯤ ꯀꯔꯤꯗ ꯆꯠꯀꯗꯧꯔꯤꯕꯅꯣ ꯍꯥꯏꯗꯨꯅ ꯍꯪꯂꯛꯄꯗ ꯈꯣꯡꯅ ꯆꯠꯀꯗꯕꯅꯤ, ꯑꯗꯨꯕꯨ ꯍꯌꯦꯡꯗꯤ ꯁꯥꯏꯀꯜꯅ ꯑꯣꯏꯅ ꯆꯠꯂꯒꯅꯤ ꯍꯥꯏꯔꯛꯄꯗ ꯅꯣꯡꯌꯥꯏꯅ
ꯀꯔꯥꯏꯗꯒꯤ ꯍꯧꯖꯤꯛ ꯑꯁꯨꯛ ꯌꯥꯝꯅ ꯆꯥꯎꯈꯠꯂ ꯃꯇꯝꯁꯤꯗ ꯀꯩꯗꯧꯕꯒꯤ ꯈꯣꯡꯅ ꯆꯠꯀꯗꯧꯔꯤꯕꯅꯣ ꯑꯩꯒꯤ ꯏꯃꯥꯟꯅꯕ ꯂꯩ ꯃꯉꯣꯟꯗ ꯍꯥꯏꯅꯒꯦ ꯑꯗꯨꯒ ꯄꯥꯕꯨꯡꯒ ꯆꯠꯂꯣ ꯑꯗꯨꯒ ꯑꯃꯥꯏꯕꯗꯣ ꯄꯨꯔꯒ ꯂꯥꯛꯄꯤꯔꯣ ꯒꯥꯔꯤ ꯃꯆꯥꯗ ꯆꯠꯂꯕꯅꯤꯅ ꯊꯨꯁꯨ ꯊꯨꯔꯅꯤ ꯑꯗꯨꯝꯅ ꯍꯥꯏꯔꯛꯄꯗ ꯕꯣꯄꯦꯟꯅꯁꯨ ꯍꯣꯏꯅꯦ ꯃꯗꯨꯃ ꯇꯧꯔꯁꯤ ꯑꯗꯨ ꯑꯣꯏꯔꯕꯗꯤ ꯊꯨꯔꯒꯅꯤ ꯑꯁꯨꯝꯅ ꯍꯥꯏꯅꯔꯗꯨꯅ ꯕꯣꯄꯦꯟꯗꯣ ꯀꯥ ꯑꯗꯨꯗꯒꯤ ꯊꯣꯛꯈ꯭ꯔꯤ ꯇꯧꯔꯤꯕꯁꯤꯡ ꯑꯁꯤꯗ ꯕꯣꯄꯦꯟꯅ ꯈꯔ ꯆꯤꯡꯅꯕ ꯍꯧꯔꯛꯂꯤ ꯍꯧꯖꯤꯛ ꯑꯕꯦꯝꯃ ꯑꯣꯏꯅ ꯂꯩꯔꯤꯕ ꯑꯁꯤ ꯐꯠꯇꯕ ꯁꯥꯌꯣꯜꯂ ꯑꯐꯕ ꯁꯥꯌꯣꯜꯂ ꯒ꯭ꯌꯥꯟ ꯇꯥꯗ꯭ꯔꯦ ꯍꯥꯏꯗꯨꯅ ꯀꯅꯥꯒꯤ ꯀꯔꯝꯕ ꯂꯥꯡꯑꯣꯟ ꯑꯣꯏꯔꯤꯕ ꯖꯥꯠꯅꯣ ꯈꯜꯂꯗꯨꯅ ꯕꯣꯄꯦꯟ ꯃꯍꯥꯛꯀꯤ ꯀꯥꯗ ꯋꯥꯈꯜ ꯃꯌꯥꯝ ꯑꯃ ꯈꯜꯂꯤ ꯑꯁꯨꯝꯅ ꯈꯟꯅ ꯑꯗꯨꯃꯛ ꯅꯣꯡ ꯉꯥꯟꯈ꯭ꯔꯤ ꯃꯁꯤꯗꯒꯤꯗꯤ ꯕꯣꯄꯦꯟꯁꯨ ꯑꯌꯨꯛ ꯉꯟꯇꯥ ꯍꯧꯒꯠꯇꯨꯅ ꯃꯍꯥꯛ ꯆꯠꯅꯅꯕ ꯁꯦꯝ ꯁꯥꯈ꯭ꯔꯤ ꯑꯗꯨꯒ ꯅꯣꯡꯌꯥꯏꯁꯨ ꯍꯧꯒꯠꯂꯛꯇꯨꯅ ꯃꯃꯥꯟꯅꯕꯒꯤ ꯃꯌꯨꯝꯗ ꯆꯠꯅꯅꯕ ꯁꯦꯝ ꯁꯥꯔꯛꯂꯤ ꯋꯥꯔꯤ ꯑꯁꯤꯒꯤ 7ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯇ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ